ꯅꯒꯥꯔꯥꯝꯗ ꯂꯩꯕ ꯄꯨꯅ꯭ꯌ ꯍꯨꯟꯗꯥꯏꯗ ꯍꯨꯟꯗꯥꯏ ꯀꯝꯄꯅꯤꯒꯤ ꯑꯅꯧꯕ ꯀꯥꯔ ꯅ꯭ꯌꯨ ꯚꯦꯅ꯭ꯌꯨ ꯉꯁꯤ ꯂꯣꯟꯆ ꯇꯧꯈ꯭ꯔꯦ꯫ ꯀꯝꯄꯅꯤ ꯑꯁꯤꯅ ꯅꯧꯅ ꯄꯨꯊꯣꯛꯂꯤꯕ ꯀꯥꯔꯒꯤ ꯃꯇꯥꯡꯗ ꯄꯨꯅ꯭ꯌ ꯍꯨꯟꯗꯥꯏꯒꯤ ꯗꯤꯖꯤꯇꯦꯜ ꯁꯦꯜꯁ ꯑꯦꯛꯖꯤꯀ꯭ꯌꯨꯇꯤꯚ ꯔꯃꯥꯅꯟꯗ ꯅꯤꯡꯊꯧꯖꯝꯅ ꯐꯣꯡꯗꯣꯔꯛꯄꯗ, ꯅ꯭ꯌꯨ ꯚꯦꯅ꯭ꯌꯨ ꯑꯁꯤ ꯄꯨꯊꯣꯛꯈꯤꯕ ꯚꯦꯅ꯭ꯌꯨꯗꯒꯤ ꯄꯨꯝꯅꯧ ꯅꯧꯅ ꯐꯤꯆꯔ ꯑꯌꯥꯝꯕ ꯑꯞꯒ꯭ꯔꯦꯗ ꯇꯧꯗꯨꯅ ꯄꯨꯊꯣꯛꯂꯤꯕ ꯑꯁꯤꯗ anti-lock braking system, hill start assist control, vehicle stability management, Hyundai Smart Sense systemꯅꯆꯤꯡꯕ ꯐꯤꯆꯔꯁꯤꯡꯁꯨ ꯌꯥꯎꯔꯤ꯫ ꯍꯥꯏꯔꯤꯕ ꯅ꯭ꯌꯨ ꯚꯦꯅ꯭ꯌꯨ ꯑꯁꯤ ꯄꯦꯇ꯭ꯔꯣꯜ ꯑꯃꯗꯤ ꯗꯤꯖꯜꯗ ꯑꯅꯤ ꯊꯣꯛꯅ ꯂꯥꯛꯇꯨꯅ ꯄꯦꯇ꯭ꯔꯣꯜꯒꯤ ꯑꯣꯏꯅ ꯁꯨꯞꯅꯇꯒꯤ ꯂꯨꯄꯥ ꯂꯥꯈ 7,90,000ꯗꯒꯤ ꯍꯧꯔꯒ ꯇꯣꯞ ꯃꯣꯗꯦꯜꯗ ꯂꯨꯄꯥ ꯂꯥꯈ 15,72,000 ꯐꯥꯎꯕꯗ ꯂꯩꯒꯅꯤ꯫ ꯂꯣꯏꯅꯅ ꯗꯤꯖꯜꯒꯤ ꯑꯣꯏꯅ ꯂꯨꯄꯥ ꯂꯥꯈ 10,58,000ꯗꯒꯤ ꯍꯧꯔꯒ ꯂꯥꯈ 15,51,000 ꯐꯥꯎꯕꯗ ꯃꯤꯌꯥꯝꯗ ꯐꯪꯍꯜꯂꯤ ꯍꯥꯏꯅ ꯃꯍꯥꯛꯅ ꯐꯣꯡꯗꯣꯔꯛꯈꯤ꯫ ꯑꯃꯗꯤ ꯀꯥꯔ ꯑꯁꯤꯗ 360 ꯀꯦꯃꯦꯔꯥ ꯑꯣꯞꯁꯟ ꯑꯃꯗꯤ ꯑꯗꯥꯁ ꯂꯦꯚꯦꯜ 2 ꯑꯣꯞꯁꯟ ꯑꯣꯏꯗꯨꯅ ꯁꯦꯐꯇꯤ ꯐꯤꯆꯔꯒꯤꯗꯃꯛ ꯑꯅꯧꯕ ꯃꯈꯜꯒꯤ ꯐꯤꯆꯔ 16 ꯌꯥꯎꯗꯨꯅ ꯒꯥꯔꯤ ꯑꯁꯤ ꯁꯤꯖꯤꯟꯅꯕꯗ ꯇꯣꯞ ꯇꯣꯞꯄ ꯃꯍꯥꯎ ꯑꯃ ꯐꯪꯍꯟꯕ ꯉꯝꯒꯅꯤ ꯍꯥꯏꯈꯤ꯫